ꯅꯨꯡꯁꯤꯔꯕꯤ ꯀꯪꯂꯩꯄꯥꯛ ꯃꯅꯤꯄꯨꯔ, Happy New Year once again. ꯉꯁꯤꯗꯤ ꯍꯦꯄꯤ ꯅ꯭ꯌꯨ ꯌꯔꯅꯦ꯫ ꯑꯗꯒꯤ ꯁꯦꯀꯦꯟ ꯗꯦ ꯇꯥꯔꯦ ꯉꯁꯤꯅ꯫ ꯌꯥ, ꯁꯦꯀꯦꯟ ꯗꯦ꯫ ꯌꯥꯝ ꯊꯣꯡꯕꯤꯔꯦ, ꯏꯆꯥꯁꯤꯡꯅ ꯌꯥꯝ ꯆꯥꯔꯦ ꯕ꯭ꯔꯦꯛꯐꯥꯁꯀꯤ, ꯑꯗꯒꯤ ꯍꯤꯡꯒꯣꯜꯒꯤ ꯑꯃꯒꯁꯨ ꯍꯥꯞꯆꯔꯛꯀꯦ, ꯑꯦꯟ then ꯆꯥꯕꯒ ꯊꯣꯡꯕꯒ ꯑꯃ ꯇꯧꯖꯔꯛꯀꯦ꯫ ꯈꯨꯔꯨꯝꯖꯔꯤ, thank you very much, ꯏꯆꯥ꯫ ꯅꯨꯡꯉꯥꯏ ꯌꯥꯏꯐꯕ ꯍꯦꯄꯤ ꯅ꯭ꯌꯨ ꯌꯔ ꯂꯥꯛꯄꯗ ꯀꯣꯚꯤꯗ ꯆꯠꯈ꯭ꯔꯁꯅꯨ꯫ ꯏꯄꯥ, ꯏꯃꯥ, ꯏꯆꯦ, ꯏꯕꯨꯡ, ꯏꯅꯥꯎ, ꯏꯄꯥ, ꯏꯆꯥ ꯈꯨꯗꯤꯡꯃꯛ ꯈꯨꯔꯨꯝꯖꯔꯤ꯫ ꯌꯥ꯫ Happy New Year. All the viewers, subscribers, ꯊꯕꯛ ꯀꯟꯕꯤꯌꯨ꯫ ꯈꯨꯔꯨꯝꯖꯔꯤ, I love you. I miss you, Kangleipak Manipur. ꯈꯨꯔꯨꯝꯖꯔꯤ꯫ ꯚꯤꯌꯨꯋꯔ ꯃꯌꯥꯝꯕꯨ꯫ ꯌꯥ, ꯑꯩꯒꯤ ꯁꯕꯁꯀ꯭ꯔꯥꯏꯕꯔ, ꯚꯤꯌꯨꯋꯔ ꯃꯌꯥꯝꯕꯨ ꯈꯨꯔꯨꯝꯖꯔꯤ꯫ ꯌꯥꯝ ꯅꯨꯡꯁꯤꯌꯦ꯫ ꯉꯁꯤꯗꯤ ꯌꯥ, ꯀꯥꯔꯣꯠ ꯑꯈꯥꯕꯤꯁꯨ ꯉꯥꯟꯖꯔꯦ, ꯊꯨꯝꯌꯥꯛꯄꯤ ꯌꯥꯝ ꯆꯥꯅꯤꯡꯕ꯫ ꯑꯗꯒꯤ ꯉꯥꯅꯨ ꯑꯃꯁꯨ ꯊꯣꯡꯉꯦ, ꯑꯗꯒꯤ ꯉꯥꯅꯨꯁꯤꯗꯤ ꯑꯅꯤꯔꯛ ꯁꯨꯔꯦ, ꯌꯥꯝ ꯍꯥꯎꯋꯦ ꯑꯉꯥꯡꯈꯩ꯫ ꯑꯗꯒꯤ ꯏꯆꯥ ꯊꯣꯏꯕꯤꯅ ꯀꯩ ꯍꯥꯏꯕꯅꯣ, ꯇꯣꯃꯥꯂꯤ꯫ ꯇꯣꯃꯥꯂꯤ꯫ ꯁꯤ ꯑꯌꯨꯛꯇ ꯑꯩ ꯆꯥꯖꯔꯦ꯫ ꯌꯥꯝ ꯆꯥꯔꯦ꯫ ꯑꯦꯟ then ꯅꯣꯡꯃꯪꯈꯥ ꯈꯔ ꯍꯦꯛꯆꯔꯨꯔꯦ꯫ ꯄꯣꯝꯄꯥꯅꯣꯒ, ꯋꯥꯇꯔ ꯁ꯭ꯄꯤꯅꯥꯆ, ꯀꯣꯂꯝꯅꯤꯒ, ꯁꯤ ꯉꯥꯅꯨ ꯊꯣꯡꯕꯅꯤ, ꯑꯩ ꯌꯥꯝ ꯆꯥꯖꯔꯣꯏ꯫ ꯏꯔꯣꯝꯕ꯫ ꯌꯥ, ꯏꯔꯣꯝꯕꯁꯦ ꯌꯥꯝ ꯌꯥꯝꯃꯦ꯫ ꯄꯥꯟ ꯊꯣꯡꯕꯩ ꯍꯥꯞꯆꯔꯛꯀꯦ꯫ ꯈꯨꯔꯨꯝꯖꯔꯤ꯫ ꯀꯣꯠꯅꯕ ꯇꯥꯔꯦ ꯁꯤꯅ꯫ ꯌꯥ꯫ ꯑꯣꯀꯦ꯫ ꯑꯩ ꯉꯁꯤꯗꯤ ꯑꯍꯥꯟꯕꯗ ꯏꯔꯣꯝꯕ ꯌꯥꯝ ꯆꯥꯅꯤꯡꯉꯦ꯫ ꯏꯔꯣꯝꯕꯁꯦ ꯌꯣꯡꯆꯥꯛ, ꯄꯥꯟ, ꯂꯣꯛꯂꯩ, ꯀꯔꯤ ꯍꯥꯏꯕꯅꯣ, ꯑꯗꯒꯤ ꯂꯥꯏꯋꯥ, ꯑꯣꯀꯦ꯫ ꯂꯣꯏ ꯁꯨꯔꯦ꯫ ꯑꯦꯟ then the one, ꯀꯩ ꯍꯥꯏꯕꯅꯣ, ꯃꯨꯁꯔꯨꯝ꯫ ꯃꯨꯁꯔꯨꯝ ꯌꯥꯎꯕ꯭ꯔꯥ? ꯌꯥꯝ ꯆꯥꯅꯤꯡꯕ꯫ ꯑꯗꯣ, ꯍꯥ꯫ ꯑꯩꯈꯣꯏ ꯃꯥꯏꯀ꯭ꯔꯣ ꯒ꯭ꯔꯤꯟꯁꯅꯤ ꯒꯔꯥꯗ꯫ ꯐꯖꯗ꯭ꯔꯥ? ꯐꯖꯩ꯫ ꯗꯥꯛꯇꯔ ꯖꯨꯗꯤ ꯁꯔꯨꯡꯕꯝꯅ ꯄꯨꯕꯤꯔꯛꯏꯅꯦ ꯃꯅꯝꯃꯒꯤ꯫ Very nice. ꯄꯥꯝꯖꯩ ꯌꯥꯝ ꯃꯆꯨꯁꯦ꯫ Yeah, good. ꯉꯥꯎꯔꯦ꯫ ꯆꯥ, ꯑꯩꯒꯤ ꯀꯩꯅꯣꯁꯦ, ꯍꯤꯡꯒꯣꯜꯁꯦ ꯌꯦꯡꯕꯤꯌꯣ꯫ ꯍꯧꯖꯤꯛꯐꯥꯎ they are still doing okay. ꯃꯣꯔꯣꯛꯁꯦ ꯑꯗꯨꯝ ꯃꯜꯂꯦ꯫ ꯃꯣꯔꯣꯛ ꯑꯉꯥꯡꯕꯁꯤꯁꯨ ꯑꯗꯨꯝ ꯄꯥꯜꯂꯤ꯫ ꯑꯗꯒꯤ ꯑꯩꯈꯣꯏꯒꯤ ꯃꯅꯤꯄꯨꯔꯤ ꯃꯣꯔꯣꯛꯁꯨ ꯌꯥꯝ ꯄꯥꯜꯂꯤꯌꯦ꯫ ꯑꯗꯣ ꯁꯤ ꯊꯠꯄ ꯂꯣꯏꯈ꯭ꯔꯦ꯫ ꯈꯔ ꯑꯃꯨꯛ ꯆꯣꯡꯈꯠꯂꯛꯑꯦ ꯃꯄꯥ ꯌꯦꯡꯉꯣ꯫ ꯃꯥꯏꯀ꯭ꯔꯣ ꯒ꯭ꯔꯤꯟꯁꯤꯡꯗꯨꯔꯣ? ꯁꯤ ꯑꯃꯨꯛ ꯁꯂꯥꯗ ꯃꯤꯛꯁ ꯑꯣꯏꯕ ꯁꯤꯅ꯫ ꯁꯤ ꯈꯔ ꯆꯥꯎꯈꯠꯂꯛꯈꯤꯅꯤ꯫ ꯁꯤꯒꯤ ꯃꯣꯔꯣꯛ ꯀꯥꯡꯆꯤꯛ ꯃꯆꯨꯁꯦ꯫ ꯌꯥꯝ ꯍꯥꯎꯋꯦ ꯃꯁꯤ꯫ ꯃꯁꯤꯗꯤ ꯃꯅꯝ ꯌꯥꯝ ꯅꯨꯡꯁꯤꯍꯦ, ꯃꯁꯤ ꯑꯃꯨꯕꯁꯤꯃꯗꯤ꯫ ꯁꯤꯅ ꯈ꯭ꯋꯥꯏ ꯃꯅꯝ ꯅꯨꯡꯁꯤꯕ ꯍꯦꯜꯂꯦ꯫ ꯌꯣꯡꯆꯥꯛꯁꯤ ꯑꯝꯇ ꯐꯅ ꯑꯗꯨꯝ ꯂꯩꯖꯔꯤ꯫ ꯌꯣꯡꯆꯥꯛꯁꯤ ꯄꯥꯜꯍꯟꯅꯤꯡꯉꯦ꯫ ꯇꯈꯦꯜ ꯂꯩꯁꯤ ꯑꯗꯣ ꯑꯆꯧꯕ ꯑꯝꯇ ꯍꯣꯡꯗꯣꯛꯄꯤꯔꯁꯦ ꯃꯄꯥ꯫ ꯑꯣꯀꯦ꯫ ꯌꯦꯡꯉꯨ ꯇꯨ ꯃꯨꯁꯜꯂꯛꯏꯁꯦ꯫ ꯑꯩꯅ ꯌꯥꯝ ꯃꯨꯁꯟꯗ꯭ꯔꯤꯉꯩꯗ ꯆꯥꯖꯩ ꯁꯨꯃꯥꯏꯅ꯫ ꯑꯩꯈꯣꯏ ꯃꯄꯥꯒꯤ ꯃꯩꯁꯦ ꯗꯦ ꯂꯥꯏꯠꯀꯤꯁꯦ꯫ ꯗꯦ ꯂꯥꯏꯠꯀꯤ LED ꯈꯔ ꯊꯥꯜꯂꯦ꯫ ꯃꯄꯥ ꯌꯦꯡꯉꯨ, ꯃꯉꯥ ꯇꯔꯨꯛ꯫ ꯌꯦꯟꯗꯦꯝꯗꯤ ꯑꯗꯨꯝ ꯆꯥꯔꯦ, ꯌꯦꯟꯗꯦꯝꯗꯤ ꯑꯗꯨꯝ ꯆꯥꯔꯦ꯫ ꯑꯗꯨꯅ ꯑꯗꯒꯤ ꯌꯦꯟꯗꯦꯝꯒꯁꯦ ꯌꯥꯝ ꯍꯔꯥꯎꯋꯦ꯫ They're still doing okay. ꯌꯦꯟꯗꯦꯝꯁꯦ ꯌꯥꯝ ꯍꯔꯥꯎ, ꯑꯅꯧ ꯑꯅꯧꯕ ꯆꯣꯡꯉꯦ꯫ ꯕꯠ ꯌꯥꯝꯅ ꯏꯁꯤꯡ ꯆꯥꯏꯕꯗꯤ ꯌꯥꯗꯦ꯫ ꯑꯅꯧ ꯑꯅꯧꯕ ꯆꯣꯡꯉꯦ ꯑꯗꯒꯤ ꯌꯦꯟꯗꯦꯝ꯫ ꯅꯍꯥꯟꯁꯨ ꯇꯦꯕꯤ ꯑꯃ ꯍꯦꯛꯑꯒ ꯇꯨ ꯄꯥꯡꯈꯠꯂꯛꯏ ꯃꯣꯔꯣꯛ ꯃꯆꯥꯁꯤꯡꯁꯦ ꯃꯄꯥ ꯌꯦꯡꯉꯨꯅꯦ, ꯑꯥꯗꯩ ꯃꯣꯔꯣꯛꯁꯦ꯫ ꯑꯉꯥꯡꯕꯁꯤꯔꯣ? ꯁꯦꯔꯥꯅꯣ ꯄꯦꯄꯔꯗꯣ꯫ ꯅꯠꯇꯦ, ꯑꯁꯪꯕꯁꯦ ꯌꯦꯡꯉꯣ꯫ ꯑꯣꯀꯦ꯫ ꯌꯥ, ꯑꯩꯈꯣꯏꯗꯤ ꯀꯃꯥꯏꯅ ꯇꯧꯒꯦꯗ, ꯑꯩꯈꯣꯏ ꯌꯨꯝꯁꯦ ꯃꯅꯨꯡꯗ ꯍꯤꯇꯔ ꯂꯩꯕꯅꯤꯅ ꯍꯤꯇꯔꯁꯦ ꯈꯔ ꯐ꯭ꯔꯤ ꯊꯥꯖꯔꯦ꯫ ꯍꯥꯡꯇꯣꯛꯑꯒ, ꯊꯣꯡ ꯑꯃ ꯍꯥꯡꯇꯣꯛꯑ ꯊꯝꯃꯦ ꯁꯤꯗꯩꯗ꯫ ꯃꯅꯨꯡꯗꯒꯤ ꯀꯩꯅꯣꯁꯦ, ꯑꯁꯥꯕꯁꯦ ꯈꯤꯇꯪ ꯊꯣꯛꯂꯛꯅꯕ ꯍꯥꯏ, ꯅꯠꯇ꯭ꯔꯗꯤ ꯒꯔꯥꯁꯦ ꯌꯥꯝ ꯏꯪꯉꯦ꯫ ꯑꯗꯒꯤ ꯅꯣꯡꯃꯗ ꯄꯨꯡ 10ꯒꯨꯝꯕ, 12꯫ ꯄꯥꯡꯈꯣꯛꯀꯁꯦ ꯃꯄꯥ ꯌꯦꯡꯉꯣ꯫ ꯌꯥꯝ ꯁꯥꯡꯉꯤ꯫ ꯄꯨꯡ 12ꯃꯨꯛ ꯍꯦꯟꯅ ꯁꯤꯗ ꯇꯥꯏꯃꯔꯁꯤꯗ ꯑꯃꯨꯛ ꯃꯝꯕ ꯑꯃꯨꯛ ꯉꯥꯟꯕ ꯃꯊꯟꯇ ꯑꯗꯨꯝ ꯇꯧꯍꯟꯕ, ꯑꯩꯈꯣꯏ ꯆꯠꯈ꯭ꯔꯁꯨ ꯌꯥꯅꯕ ꯍꯥꯏꯅ꯫ ꯑꯗꯒꯤ ꯃꯄꯥ ꯌꯦꯡꯉꯣ, ꯑꯩꯈꯣꯏꯒꯤ ꯃꯅꯤꯄꯨꯔꯤꯒꯤ ꯄꯥꯡꯈꯣꯛꯁꯦ ꯌꯦꯡꯉꯣ꯫ ꯆꯣꯡꯈꯠꯂꯛꯏꯕ ꯃꯄꯥ ꯅꯨꯡꯁꯤꯗ꯭ꯔꯦ꯫ ꯃꯨꯁꯨꯛ ꯃꯨꯅ ꯂꯩꯔꯦ, ꯌꯥꯝ ꯐꯖꯔꯦ꯫ ꯄꯥꯡꯈꯣꯛ ꯕꯣꯔꯥꯁꯦ ꯌꯥꯝ ꯍꯥꯎꯋꯦ꯫ ꯑꯣꯀꯦ꯫ ꯍꯦꯟꯄꯝ ꯂꯩꯁꯤꯅ ꯍꯤꯇꯔꯁꯤꯅ ꯒꯔꯥꯗꯤ ꯍꯥꯡꯇꯣꯛꯆꯔꯒ ꯃꯄꯥꯟꯗ ꯀꯅꯦꯛꯁꯟ ꯇꯧꯕꯩ ꯋꯥꯅꯤꯗ꯫ ꯑꯗꯒꯤ LED light ꯃꯌꯥꯝ ꯑꯃ, 65K ꯗꯦ ꯂꯥꯏꯠ ꯈꯔ ꯊꯥꯟꯕ꯫ ꯑꯗꯒꯤ ꯌꯥ, ꯃꯄꯥꯟꯗ ꯍꯧꯖꯤꯛ ꯌꯥꯝ ꯏꯪꯉꯦ꯫ ꯍꯧꯖꯤꯛ ꯇꯦꯝꯄꯔꯦꯆꯔꯁꯤ ꯍꯧꯖꯤꯛ about 60 degree Fahrenheit, 15 ꯗꯤꯒ꯭ꯔꯤꯒꯨꯝꯕ ꯁꯦꯜꯁꯤꯌꯁꯇ꯫ ꯃꯄꯥꯟꯗ ꯍꯧꯖꯤꯛ 20 degree Fahrenheit, that would be about, like, minus 6ꯀꯨꯝꯕ ꯑꯗꯨꯃꯥꯏꯅ ꯂꯩꯕꯖꯥꯠꯅꯤ꯫ ꯑꯗꯨ ꯁꯤ ꯍꯥꯡꯇꯣꯛꯑ ꯊꯝꯕ ꯂꯣꯏ ꯁꯤꯗꯣꯏꯖꯥꯠꯅꯤꯗ꯫ So, ꯃꯣꯏ ꯍꯧꯖꯤꯛ ꯐꯥꯎꯗꯤ ꯍꯔꯥꯎꯔꯤꯌꯦ꯫ ꯌꯥ, ꯁꯤꯅꯤ ꯑꯩꯈꯣꯏ ꯍꯤꯡꯒꯣꯜ ꯀꯣꯏꯕ ꯅꯤꯡꯊꯝꯊꯥꯒꯤ꯫ ꯁꯤꯁꯨ ꯌꯥꯝ ꯐꯖꯅ ꯍꯧꯔꯦ ꯁꯤꯗꯤ꯫ ꯅꯣꯡꯃꯩ ꯈꯔ ꯆꯥꯔꯦ, ꯄ꯭ꯂꯦꯠ ꯑꯍꯨꯝ ꯃꯔꯤ ꯊꯛꯂꯦ, ꯑꯗꯨ ꯂꯣꯏꯔꯀꯥꯟꯗ ꯑꯃꯨꯛ ꯇꯧꯖꯔꯛꯀꯦ꯫ ꯌꯥꯝ ꯁꯪꯕꯁꯨ ꯌꯥꯎꯔꯤ꯫ ꯍꯔꯥꯎꯋꯦ꯫ ꯗꯦ ꯂꯥꯏꯠ ꯕꯜꯕ ꯊꯥꯟꯕꯁꯤꯗ꯫ ꯏꯁꯤꯡ ꯌꯥꯝ ꯆꯥꯏꯕꯗꯤ ꯌꯥꯗꯤꯌꯦ꯫ ꯑꯣꯀꯦ, ꯌꯥ, ꯄꯠꯊꯔꯛꯄꯅꯤ꯫ ꯕꯥꯏ꯫ ꯈꯨꯔꯨꯝꯖꯔꯤ꯫ ꯒꯔꯥꯗ ꯍꯤꯡꯒꯣꯜ ꯀꯣꯏ ꯂꯩꯔꯦ꯫ ꯌꯥ, ꯁꯤꯒꯤ, ꯉꯁꯤꯁꯨ ꯑꯉꯥꯡꯈꯩꯅ ꯉꯥꯅꯨꯗꯣ ꯉꯍꯥꯟꯒꯤꯗꯤ ꯌꯥꯝ ꯍꯥꯎꯋꯦꯅ꯫ ꯅ꯭ꯌꯨ ꯌꯥꯔ ꯉꯁꯤꯗꯤ, ꯅ꯭ꯌꯨ ꯌꯥꯔꯒꯤ ꯑꯣꯏ ꯇꯥꯔꯦ ꯉꯥꯅꯨꯁꯦ꯫ ꯏꯆꯥ, ꯅꯪ ꯑꯦꯒꯁꯤꯅ ꯀꯩꯅꯣ? ꯑꯦꯒ ꯄ꯭ꯂꯥꯟꯁꯤꯅ ꯀꯩꯅꯣ? ꯑꯁ, ꯍꯥꯎꯗꯧ ꯃꯥꯜꯂꯦ ꯁꯤꯁꯨ꯫ ꯅꯞ ꯅꯞ ꯂꯥꯎꯔꯦꯅ꯫ ꯌꯥ, ꯕ꯭ꯂꯦꯛ ꯄꯦꯄꯔ ꯈꯔ ꯍꯥꯞꯆꯔꯦ ꯉꯥꯅꯨꯁꯦ꯫ ꯉꯥꯏꯍꯥꯛ ꯁꯧꯗꯧ ꯋꯥꯠꯂꯤ꯫ ꯃꯅꯝꯗꯤ ꯂꯣꯏꯔ ꯄꯣꯠꯅꯤ꯫ ꯉꯥꯎꯔꯦ꯫ ꯑꯉꯥꯡꯈꯩ ꯆꯥꯛ ꯂꯥꯝꯃꯦ꯫ ꯅꯨꯗꯜꯁꯨ ꯃꯅꯝꯗꯣ, "ꯁꯤ ꯀꯩꯅꯣ?" ꯌꯥ꯫ ꯃꯅꯝ ꯇꯥꯕꯗ꯫ ꯉꯥꯏꯍꯥꯛ ꯁꯧꯍꯟꯈꯤꯒꯦ꯫ ꯍꯥꯎꯗꯧ ꯃꯥꯜꯂꯦ꯫ You're gonna try my dad's duck today. I think you'll really like it. This is duck? Yeah. Not chicken? This one on this here. ꯈꯥꯃꯦꯟ ꯉꯧꯊꯣꯛ꯫ Oh, I thought it's chicken. It's duck. It's duck. Wow. ꯍꯋꯥ ꯐꯗꯤꯒꯣꯝ ꯊꯥꯛꯑꯦ꯫ ꯑꯁ, ꯉꯍꯥꯟꯗꯒꯤ ꯉꯁꯤꯅꯕꯨ ꯑꯃꯨꯛ ꯍꯥꯎꯗ꯭ꯔꯦ꯫ Oh my God, I want it. ꯉꯍꯥꯟꯗꯒꯤ ꯉꯁꯤꯅ ꯍꯦꯟꯅ ꯍꯥꯎꯔꯅꯤ꯫ ꯃꯃꯥ, ꯅꯪ ꯆꯥꯒꯗ꯭ꯔꯣ ꯁꯦ? Are you sure? Are you sure? Okay. Alright. ꯃꯨꯊꯠꯄ ꯌꯥꯔꯦ꯫ Thank you, Papa. Okay. ꯑꯗꯒꯤ ꯁꯤꯗꯩꯁꯤꯗ ꯅꯍꯥꯟꯒꯤ ꯉꯥ, 31ꯀꯤ ꯉꯥ ꯈꯔ ꯃꯇꯣꯡꯗꯤ ꯌꯥꯝꯗ꯭ꯔꯦ꯫ ꯃꯀꯣꯛꯁꯤꯒ ꯁꯤꯒꯤ ꯀꯔꯤꯕ, ꯋꯥꯇꯔ ꯁ꯭ꯄꯤꯅꯥꯁ ꯀꯣꯂꯝꯅꯤ ꯆꯠꯊꯣꯏꯕꯤꯅ ꯂꯩꯕꯤꯔꯛꯄꯅꯦ꯫ ꯍꯣꯠꯄꯣꯠ ꯇꯧꯈꯤꯕꯒꯤ꯫ ꯁꯤꯒ ꯑꯃ ꯊꯣꯡꯖꯔꯒꯦ꯫ ꯏꯆꯝ ꯆꯝꯅ꯫ ꯁꯤꯒꯤ ꯀꯩꯅꯣꯁꯤꯒ, ꯋꯥꯇꯔ ꯁ꯭ꯄꯤꯅꯥꯁꯁꯤꯒ꯫ ꯁꯤꯒꯤ ꯏꯔꯣꯝꯕ ꯑꯃ ꯇꯧꯖꯒꯦ꯫ ꯄꯥꯟ ꯈꯔꯒ ꯑꯂꯨ ꯃꯆꯥ ꯑꯃꯁꯨ ꯌꯥꯎꯋꯦ, ꯂꯥꯏꯋꯥꯅꯦ, ꯑꯗꯒꯤ ꯂꯣꯛꯂꯩ ꯌꯥꯎꯋꯦ꯫ ꯉꯥꯏꯈꯣꯀꯣ꯫ ꯑꯃ ꯏꯔꯣꯟꯖꯒꯦ꯫ ꯑꯗꯒꯤ ꯏꯆꯥꯊꯣꯏꯕꯤꯅ ꯇꯣꯃꯥꯂꯤ ꯁꯦꯝꯃꯤ, ꯏꯆꯥꯂꯨꯒꯅ꯫ ꯁꯤ ꯀꯩꯅꯣꯅꯤ, ꯀꯔꯤꯕ? ꯀꯩꯅꯣꯗꯣ, ꯋꯥꯁꯥꯗꯣ, ꯂꯥꯏꯋꯥꯅꯦ, ꯑꯗꯒꯤ ꯌꯣꯡꯆꯥꯛꯅꯦ, ꯑꯗꯒꯤ ꯀꯩꯅꯣꯁꯨ ꯌꯥꯎꯋꯦ, ꯂꯣꯛꯂꯩ꯫ ꯑꯗꯒꯤ ꯀꯩꯅꯣ ꯈꯔꯁꯨ ꯌꯥꯎꯋꯦ, ꯄꯥꯟꯗꯤ ꯑꯩꯅ ꯆꯥꯝꯊꯣꯛꯆꯔꯒ ꯃꯀꯨ ꯌꯥꯎꯅ ꯑꯗꯨꯝ ꯐꯨꯠꯆꯟꯖꯔꯦ꯫ ꯃꯪꯒꯟ, ꯑꯗꯒꯤ ꯀꯩꯅꯣ, ꯀꯔꯤꯕ, ꯃꯨꯁꯔꯨꯝ ꯈꯤꯇꯪ, ꯑꯩꯈꯣꯏ ꯀꯪꯂꯩꯄꯥꯛ ꯃꯅꯤꯄꯨꯔꯒꯤ ꯈꯤꯇꯪ ꯌꯥꯎꯋꯦ꯫ ꯁꯤꯃ ꯏꯔꯣꯟꯖꯔꯒꯦ꯫ ꯍꯋꯥꯏ ꯃꯇꯣꯟ ꯈꯔ ꯍꯧꯔꯤ, ꯑꯗꯨꯃ ꯀꯣꯠꯆꯔꯒꯦ꯫ ꯈꯨꯔꯨꯝꯖꯔꯤ ꯀꯪꯂꯩꯄꯥꯛ꯫ ꯁꯤꯃ ꯌꯥꯝ ꯆꯝꯅ ꯊꯣꯡꯖꯔꯒꯦ꯫ ꯉꯁꯤꯗꯤ ꯀꯩꯅꯣꯒ ꯊꯣꯡꯖꯕꯗꯣ, ꯀꯣꯂꯝꯅꯤꯒ ꯉꯥ ꯃꯀꯣꯛꯅ ꯑꯌꯥꯝꯕꯅꯤ꯫ ꯖꯤꯔꯥ ꯈꯤꯇꯪ ꯍꯥꯞꯆꯔꯦ, ꯇꯤꯜꯍꯧ ꯂꯩꯖꯔꯦ, ꯃꯣꯔꯣꯛꯁꯦ ꯑꯩ ꯍꯧꯖꯤꯛꯇ ꯍꯦꯛꯆꯔꯨꯕꯅꯤ ꯑꯩꯒꯤ ꯒꯔꯥꯖꯇꯒꯤ꯫ ꯆꯅꯝ, ꯁꯤꯡ ꯁꯤ ꯁꯨꯖꯜꯂꯅꯤ, ꯁꯨꯖꯟꯖꯔꯅꯤ꯫ ꯇꯦꯖꯄꯇꯥꯅꯦ, ꯃꯣꯔꯣꯛꯅꯦ, ꯑꯗꯒꯤ ꯀꯂꯣꯟꯖꯤ ꯈꯤꯇꯪ ꯀꯂꯣꯟꯅꯦ, ꯑꯗꯒꯤ ꯀꯩꯅꯣꯅꯦ ꯊꯥꯛꯆꯔꯦ, ꯃꯨꯂꯤ, ꯀꯩꯅꯣ, ꯀꯔꯤ, ꯖꯤꯔꯥ ꯉꯧꯖꯔꯦ꯫ ꯑꯩ ꯉꯁꯥꯏ ꯑꯁꯨꯕꯗꯣ ꯃꯨꯊꯠꯂꯒꯦ ꯃꯁꯤꯒꯤ ꯍꯤꯠꯁꯦ꯫ ꯑꯩꯅ ꯉꯁꯤꯗꯤ ꯃꯄꯥ ꯊꯨꯝꯌꯥꯛꯄꯤꯁꯦ ꯌꯥꯝ ꯆꯥꯅꯤꯡꯕ, ꯑꯩꯅ ꯆꯥꯅꯤꯡꯈꯠꯂꯛꯑꯦ꯫ ꯊꯨꯝꯌꯥꯛꯄꯤꯁꯦ ꯆꯥꯎꯔꯛꯄꯅꯤ꯫ ꯑꯗꯣ ꯁꯤ ꯀꯩꯅꯣ ꯇꯧꯔꯦ, ꯑꯅꯤꯔꯛ ꯑꯍꯨꯝꯂꯛ ꯐꯨꯠꯇꯣꯛꯑꯦ ꯑꯩꯅ꯫ ꯌꯥ, ꯁꯤ ꯀꯩꯅꯣ ꯇꯧꯖꯔꯦ꯫ ꯉꯧꯖꯔꯦ, ꯁꯤ ꯉꯧꯔꯅꯤ, ꯃꯍꯤ ꯈꯤꯇꯪ꯫ ꯆꯅꯝꯁꯨ ꯍꯥꯞꯆꯤꯟꯖꯔꯦ, ꯉꯁꯥꯏ ꯉꯧꯕꯗꯣ ꯍꯥꯟꯅꯒꯤꯗꯨꯒ ꯆꯞ ꯃꯥꯟꯅꯩ꯫ ꯑꯗꯨꯒ ꯁꯤ ꯉꯥꯗꯤ ꯃꯇꯣꯡ ꯑꯍꯨꯝ ꯃꯔꯤ ꯈꯛꯇꯅꯤ, ꯅꯍꯥꯟ ꯂꯦꯝꯍꯧꯕꯅꯤ꯫ ꯃꯀꯣꯛꯅꯕꯨ ꯍꯦꯟꯅ ꯍꯥꯎꯕꯅꯤ ꯃꯍꯤ꯫ ꯌꯥ, ꯑꯩꯗꯤ ꯃꯀꯣꯛꯁꯦ ꯌꯥꯝ ꯄꯥꯝꯃꯦ꯫ ꯁꯤ ꯌꯥꯔꯅꯤ꯫ ꯑꯗꯨꯒ ꯁꯤꯒꯤꯁꯦ ꯀꯨꯞꯅ ꯁꯣꯏꯔꯒ ꯂꯣꯏꯔꯝꯗꯥꯏꯗ ꯊꯥꯛꯆꯒꯅꯤ꯫ ꯁꯤꯗꯣ ꯂꯣꯏꯖꯔꯦ꯫ ꯑꯩꯅ ꯀꯩꯅꯣ ꯈꯤꯇꯪ, ꯉꯥꯁꯦ ꯀꯩꯅꯣ ꯕ꯭ꯂꯦꯛ ꯄꯦꯄꯔ ꯈꯤꯇꯪ ꯆꯥꯏꯖꯔꯦ, ꯀ꯭ꯌꯨꯃꯤꯟ ꯈꯤꯇꯪꯒ, ꯑꯗꯒꯤ ꯉꯁꯥꯏꯗꯣ ꯁꯣꯏꯖꯔꯦ, ꯁꯤ ꯁꯣꯏꯖꯔꯦ꯫ ꯀꯣꯂꯝꯅꯤ, ꯋꯥꯇꯔ ꯁ꯭ꯄꯤꯅꯥꯆ꯫ ꯑꯗꯨꯒ ꯌꯥꯔꯦ꯫ ꯑꯩ ꯍꯥꯐ ꯕꯣꯏꯜꯗ ꯂꯧꯊꯣꯛꯆꯔꯅꯤ꯫ ꯊꯨꯝꯒ ꯂꯣꯏ ꯅꯝꯃꯦ ꯍꯥꯏ ꯃꯄꯥꯅ꯫ ꯌꯥꯔꯦ, ꯍꯥꯎꯔꯅꯤ꯫ ꯈꯨꯔꯨꯝꯖꯔꯤ ꯀꯪꯂꯩꯄꯥꯛ꯫ ꯉꯥ ꯊꯣꯡꯕꯗꯨ ꯂꯣꯏꯖꯔꯦ꯫ ꯑꯗꯒꯤ ꯏꯔꯣꯝꯕꯁꯤꯁꯨ ꯂꯣꯏꯖꯔꯦ꯫ ꯏꯔꯣꯝꯕꯁꯦ ꯌꯥꯝ ꯍꯥꯎꯗꯣꯏ ꯃꯥꯜꯂꯦ ꯉꯁꯤꯒꯤꯁꯤꯗꯤ꯫ ꯄꯥꯟ ꯀꯔꯤ ꯀꯔꯥ ꯂꯣꯏ ꯊꯥꯛꯆꯔꯦ꯫ ꯑꯩꯅ ꯊꯨꯝ ꯌꯥꯛꯄꯁꯦ ꯌꯥꯝ ꯐꯨꯠꯇꯣꯛꯆꯔꯦ ꯑꯅꯤꯔꯛ ꯑꯍꯨꯝꯂꯛ꯫ ꯑꯗꯨꯒ ꯀꯩꯅꯣꯗꯤ ꯑꯣꯏꯖꯗ꯭ꯔꯦ, ꯊꯥꯎꯗꯤ ꯇꯥꯎꯖꯗ꯭ꯔꯦ꯫ ꯀꯩꯗꯧꯔꯦ? ꯑꯅꯤ ꯌꯥꯎꯔꯣ ꯍꯥꯏꯕꯅꯤ ꯏꯆꯥ ꯑꯃꯅ꯫ ꯊꯣꯏ ꯊꯣꯏ꯫ ꯍꯜꯂꯣ, ꯃꯣꯏ ꯑꯅꯤꯁꯤ꯫ ꯁꯅꯥꯊꯣꯏꯕ, ꯁꯅꯥꯆꯥꯎꯕ, ꯑꯃꯨꯕꯁꯤ꯫ ꯅꯤꯂꯝ꯫ ꯃꯣꯏꯒꯤ ꯑꯋꯥꯡꯕ ꯀꯥꯅꯤꯡꯉꯦ ꯌꯥꯝꯅ꯫ ꯑꯁ꯫ ꯇꯥꯔꯛꯀꯅꯤꯌꯦ꯫ ꯂꯥꯁꯇ ꯕꯣꯝꯅ ꯇꯥꯔꯛꯀꯗꯣꯏꯅꯤ꯫ ꯍꯦ! ꯁꯅꯥꯆꯥꯎꯕ ꯇꯥꯔꯛꯀꯅꯤ꯫ ꯕꯨꯕꯨ! ꯀꯩꯗꯧꯔꯦ? ꯅꯃꯥ ꯃꯆꯥꯅ ꯁꯦꯝꯃꯤꯅꯤꯅꯦ, ꯌꯥꯝ ꯁꯦꯝꯕꯤꯔꯦ ꯁ꯭ꯋꯥꯏꯁꯦ꯫ ꯑꯃꯨꯕꯗꯨꯅ ꯃꯅꯤꯡꯗ ꯂꯩꯔꯕ? ꯅꯃꯥ ꯃꯆꯥꯅ ꯄꯥꯈꯠꯂ ꯁꯦꯝꯕꯤꯔꯤꯅꯦ, ꯅꯃꯥ ꯃꯆꯥ ꯄ꯭ꯔꯤꯇꯤꯅ꯫ ꯌꯥꯝ ꯁꯦꯝꯕꯤꯔꯦ꯫ ꯑꯣ, ꯅꯨꯡꯁꯤ, ꯅꯨꯡꯁꯤ, ꯑꯗꯣ ꯅꯨꯡꯁꯤ, ꯕ꯭ꯔꯗꯔꯅ ꯃꯅꯤꯡꯗ ꯂꯩꯔꯦ꯫ ꯅꯨꯡꯁꯤ, ꯅꯨꯡꯁꯤ, ꯅꯨꯡꯁꯤ꯫ ꯑꯣ, ꯍꯜꯂꯣ, ꯁꯅꯥ ꯃꯆꯥ꯫ ꯁꯅꯥ ꯃꯤꯠꯂꯪ꯫ ꯑꯣ꯫ ꯑꯣ, ꯃꯤꯠꯂꯪ꯫ ꯑꯣꯀꯦ, ꯌꯦꯡꯒꯦꯁꯦ, ꯌꯦꯡꯒꯦꯁꯦ꯫ ꯍꯜꯂꯣ꯫ ꯃꯤꯠꯂꯪ꯫ ꯁꯤ ꯃꯥꯏꯀ꯭ꯔꯣꯒ꯭ꯔꯤꯟꯁꯤꯅꯦ ꯑꯩ ꯆꯥꯖꯔꯦ꯫ ꯑꯩ ꯁꯨꯝ ꯆꯥꯃꯜꯂꯗꯤ ꯄꯦꯜꯂꯛꯏꯅꯦ ꯃꯄꯥ꯫ ꯌꯥ, ꯒꯔꯥꯁꯦ ꯌꯥꯝ ꯐꯖꯅ ꯍꯧꯋꯦ꯫ ꯑꯗꯒꯤ ꯑꯩꯅ ꯈꯔ ꯑꯃꯗꯤ ꯃꯄꯥ ꯒ꯭ꯔꯤꯟ ꯍꯥꯎꯁꯇ ꯊꯥꯏ, ꯍꯧꯔꯦ꯫ ꯉꯁꯥꯏ ꯍꯧꯕ ꯎꯏꯌꯦꯅ ꯑꯩꯅ ꯆꯦꯟꯊꯣꯛꯆꯔꯒ꯫ ꯅꯨꯡꯁꯥ ꯍꯦꯛ ꯁꯥꯕ ꯃꯔꯛ ꯃꯔꯛꯇ꯫ ꯃꯁꯤꯒꯤ ꯎ ꯃꯣꯔꯣꯛ ꯑꯃꯨꯕꯅꯤ ꯆꯥꯏꯁꯦ ꯑꯩꯅ꯫ ꯆꯣꯀ꯭ꯂꯦꯠ ꯃꯆꯨ꯫ ꯈ꯭ꯋꯥꯏ ꯃꯅꯝ ꯅꯨꯡꯁꯤꯕ ꯃꯥ ꯑꯣꯏꯔꯝꯃꯦ꯫ ꯑꯩꯅ ꯍꯧꯖꯤꯛꯇꯤ ꯍꯦꯛꯆꯕꯅꯦ ꯑꯩ ꯃꯊꯛꯇꯒꯤ꯫ ꯅꯣꯡꯃꯪꯈꯥ꯫ ꯂꯣꯞꯇ ꯑꯣꯏꯅ ꯇꯧ ꯂꯩꯔꯦ ꯃꯊꯛꯇ꯫ ꯊꯨꯝꯌꯥꯛꯄꯤ ꯌꯥꯝ ꯆꯥꯅꯤꯡꯉꯦ꯫ ꯍꯣꯕ ꯆꯥꯔꯛꯇꯕ ꯑꯩꯈꯣꯏꯗꯤ꯫ ꯍꯥ? ꯊꯨꯝꯌꯥꯛꯄꯤꯒ ꯆꯥꯛ ꯊꯨꯝꯌꯥꯛꯄꯤꯒ ꯏꯔꯣꯝꯕꯒ ꯆꯥꯅꯤꯡꯕ ꯑꯩꯅ꯫ ꯊꯨꯝꯌꯥꯛꯄꯤꯒ ꯆꯥꯛ ꯄꯨꯈꯝ ꯑꯃ ꯉꯝꯃꯦ ꯑꯩ꯫ ꯉꯥꯒ ꯀꯩꯅꯣꯝꯃ ꯐꯕꯧꯁꯨ ꯂꯩ꯫ ꯏꯔꯣꯝꯕꯒ ꯐꯕꯧꯒ ꯆꯥꯕ꯫ ꯍꯥꯎ꯫ ꯐꯖꯗ꯭ꯔꯥ? ꯀꯪꯂꯩꯄꯥꯛꯇ ꯄꯥꯝꯖꯩ꯫ ꯀꯪꯂꯩꯄꯥꯛ ꯃꯅꯝ ꯅꯝꯃꯦ꯫ ꯍꯥꯎ꯫ ꯆꯥꯅꯤꯡ꯫ ꯅꯨꯡꯁꯤꯗꯦ꯫ ꯄꯤꯛꯁꯜꯂꯦ꯫ ꯃꯣꯔꯣꯛ ꯑꯃꯨꯕꯁꯦ꯫ ꯄꯩꯁꯥꯗꯤ ꯈꯔ ꯇꯤꯡꯉꯦ, ꯑꯩꯈꯣꯏ ꯃꯄꯥꯅ ꯀꯟꯅ ꯍꯣꯠꯅꯕꯤꯔꯤ꯫ Thank you, ꯃꯄꯥ꯫ ꯃꯩ ꯊꯥꯜꯂꯦ꯫ ꯃꯥ ꯇꯦꯝꯄꯔꯦꯆꯔ ꯑꯣꯜꯂꯤ꯫ ꯌꯣꯡꯆꯥꯛꯁꯨ ꯌꯥꯎꯔꯦ, ꯄꯥꯟꯁꯨ ꯌꯥꯎꯔꯦ꯫ ꯉꯥꯗꯨꯁꯦ ꯑꯃꯇꯪ ꯆꯥꯖꯒꯦ꯫ ꯑꯁ, ꯑꯉꯥꯡꯈꯩ ꯉꯥꯎꯔ ꯄꯣꯠꯅꯤꯍꯦ꯫ ꯃꯣꯏ ꯉꯥꯅꯨꯁꯦ ꯍꯥꯎꯋꯦ꯫ ꯑꯩꯈꯣꯏ ꯃꯄꯥꯅ ꯐꯖꯅ ꯊꯣꯡꯕꯤ꯫ ꯅꯤꯡꯊꯝꯊꯥꯒꯤ ꯉꯥꯅꯨ ꯌꯥꯝ ꯊꯤ ꯍꯥꯎꯕꯅꯤ꯫ ꯑꯁ, ꯈꯨꯍꯥꯎ ꯆꯥꯗ꯭ꯔꯦ, ꯀꯃꯥꯏꯅ ꯇꯧꯅꯤ? ꯃꯍꯤꯅ ꯍꯦꯟꯅ ꯍꯥꯎꯋꯦ꯫ ꯆꯥꯖꯔꯣ꯫ ꯑꯩ ꯊꯨꯝꯌꯥꯛꯄꯤ ꯌꯥꯝ ꯆꯥꯅꯤꯡꯉꯦ꯫ ꯐꯨꯠꯇꯣꯛꯄ, ꯐꯨꯠꯇꯣꯛꯄ꯫ ꯃꯍꯤꯁꯦ ꯑꯍꯨꯝ ꯃꯔꯤ ꯍꯩꯗꯣꯛꯆꯔꯦ꯫ ꯍꯧꯗꯣꯡ ꯑꯅꯤ ꯍꯔꯥꯎꯔꯦ꯫ ꯏꯆꯥ ꯑꯍꯨꯝꯅ ꯑꯌꯨꯛꯇꯒꯤ ꯄꯤꯖꯕꯗ ꯑꯩ ꯅ꯭ꯌꯨ ꯌꯔꯅꯦꯅ꯫ ꯅꯣꯡꯃꯥꯡꯈꯥ, ꯃꯤ ꯅꯣꯡꯃꯥꯡꯈꯥ ꯌꯥꯝ ꯄꯥꯝꯃꯦ꯫ ꯑꯈꯥꯕꯁꯦ꯫ ꯅꯪ ꯄꯥꯝꯕꯤ ꯌꯥꯝ ꯁꯦꯝꯃꯦ꯫ ꯃꯣꯔꯣꯛ ꯍꯦꯛꯇ ꯉꯥꯏꯕꯅꯤ꯫ ꯐꯖꯗ꯭ꯔꯥ ꯃꯄꯥ? ꯕꯖꯥꯔꯗ ꯂꯩꯕ ꯆꯥꯅꯤꯡꯗꯦ ꯑꯩ꯫ ꯍꯥꯎ꯫ ꯑꯩ ꯆꯤꯟꯁꯤꯗꯤ ꯚꯤꯖꯤꯇꯦꯕꯜ ꯆꯥꯔꯤꯉꯩ ꯆꯦꯜꯂꯤꯁꯦ ꯌꯦꯡꯉꯨꯅꯦ ꯁꯦ꯫ ꯂꯝꯖꯦꯟ ꯇꯥꯟꯅꯩ꯫ ꯅꯧ ꯅꯧ ꯂꯥꯎꯋꯦ꯫ ꯒꯔꯥꯗ ꯑꯗꯨꯝ ꯐꯖꯅ ꯍꯧꯋꯤ꯫ ꯃꯣꯏꯗꯤ ꯄꯤꯁꯤꯗꯤ ꯁ꯭ꯄꯤꯅꯥꯆ, ꯑꯗꯒꯤ ꯊꯕꯥꯛ ꯐꯖꯩ꯫ ꯁꯂꯥꯛ ꯃꯤꯁ, ꯁꯣꯔꯤ, ꯐꯗꯤꯒꯣꯝ ꯐꯖꯅ ꯑꯗꯨꯝ ꯊꯥꯕ ꯌꯥꯖꯥꯠꯅꯤ꯫ ꯆꯥꯊꯣꯏꯕꯤꯅ ꯍꯨꯟꯗꯣꯛꯇꯦ ꯂꯤꯂꯤꯁꯦ꯫ ꯒꯤꯂꯥꯁ ꯑꯗꯨꯝ ꯁꯦꯝꯕ ꯃꯥꯅ꯫ ꯏꯆꯥ ꯅꯥꯎꯕ꯫ ꯍꯥ? ꯊꯨꯝꯌꯥꯛꯄꯤꯒ ꯏꯔꯣꯝꯕꯒ ꯏꯍꯥꯎ ꯍꯥꯎꯋꯦ ꯃꯄꯥ꯫ ꯑꯐꯕꯗꯤ ꯅꯠꯇꯕ꯫ ꯁꯤꯗꯅꯦ ꯑꯩꯈꯣꯏ ꯃꯅꯤꯄꯨꯔꯤ ꯅꯨꯄꯤꯁꯨ ꯑꯣꯏꯔꯤꯁꯦ꯫ ꯆꯥꯕꯗꯗꯤ ꯍꯥꯎꯕ꯫ ꯄꯣꯝꯄꯥꯟ ꯑꯝꯇ ꯌꯦꯡꯉꯣ, ꯌꯥꯝ ꯍꯥꯎꯕꯅꯤ꯫ ꯌꯥꯎꯔꯛꯄꯗꯣ꯫ ꯄꯣꯝꯄꯥꯟ ꯑꯝꯇ ꯌꯥꯝ ꯍꯥꯎꯕꯅꯤ꯫ ꯄꯥꯟꯒ ꯑꯃꯨꯛꯁꯨ ꯊꯣꯡꯈ꯭ꯔꯦ꯫ ꯅꯣꯡꯃꯒꯤ ꯑꯐꯕ ꯆꯥꯕꯤꯌꯨ, ꯏꯆꯥ ꯁꯥ꯫ ꯍꯥ? ꯈꯥꯎ ꯆꯥꯗꯦ꯫ ꯏꯔꯣꯝꯕ ꯁꯦꯠꯂꯦ꯫ ꯑꯩꯗꯤ ꯄꯣꯝꯄꯥꯟꯒ ꯆꯥꯅꯤꯡꯗ꯭ꯔꯦꯗ꯫ ꯉꯁꯤꯒꯤꯗꯤ ꯄꯣꯝꯄꯥꯟꯒꯁꯨ ꯁ꯭ꯄꯦꯁꯦꯜꯅꯤ ꯃꯄꯥ꯫ ꯑꯩꯅ ꯆꯥꯊꯣꯏꯕꯤꯅ ꯅꯍꯥꯟ ꯋꯥꯇꯔ ꯁ꯭ꯄꯤꯅꯥꯆ ꯀꯣꯂꯝꯅꯤꯗꯣ ꯑꯗꯨꯒ ꯊꯣꯡꯕ꯫ ꯌꯥꯝ ꯂꯩꯁꯤꯜꯂꯦ, ꯄꯠ ꯇꯧꯔꯕ꯫ ꯃꯀꯣꯛ ꯃꯔꯨꯁꯨ ꯈꯔ ꯂꯩ꯫ ꯊꯣꯡꯖꯟꯖꯕꯅꯤ꯫ ꯌꯥꯝ ꯇꯥꯡꯉꯦ ꯄꯣꯠꯁꯤꯗꯗꯤ꯫ ꯍꯋꯥꯏ ꯃꯇꯣꯟꯁꯤꯗꯤ ꯈꯨꯍꯥꯎ ꯑꯃ꯫ ꯄꯥꯟ ꯏꯔꯣꯜꯂꯨꯗ ꯍꯥꯏꯔꯦ, ꯑꯩ ꯁꯨꯡꯂꯣꯟ ꯂꯣꯟꯕꯤꯗꯕ, ꯅꯨꯡꯉꯥꯏꯇ꯭ꯔꯕ ꯉꯁꯤꯁꯦ꯫ ꯑꯂꯨꯁꯨ ꯂꯩꯔꯝꯗꯕ꯫ ꯈꯥꯎ ꯆꯥꯗꯦ꯫ ꯑꯩꯈꯣꯏꯗꯤ ꯆꯥꯕꯁꯤꯗꯤ ꯈꯔ ꯅꯥꯟꯗꯤ ꯅꯥꯟꯗꯦꯀꯣ, ꯁꯨꯝ ꯍꯩꯅꯔꯛꯄꯗꯣ꯫ ꯄꯥꯟꯒ ꯌꯣꯡꯆꯥꯛꯀ ꯂꯣꯛꯂꯩꯒ ꯑꯗꯨꯃꯥꯏꯅ ꯍꯦꯟꯅ ꯍꯥꯎꯔꯝꯃꯦ ꯃꯄꯥ꯫ ꯌꯥꯝ ꯆꯥꯗꯦ ꯑꯩꯗꯤ꯫ ꯉꯥꯅꯨ ꯊꯣꯡꯕ ꯈꯔ ꯂꯦꯝꯍꯧꯕꯅ ꯌꯥꯝ ꯆꯥꯔꯦ꯫ ꯑꯩꯈꯣꯏ ꯏꯆꯥꯅꯤꯁꯨ ꯄꯥꯟ ꯏꯔꯣꯜꯂꯣꯅ ꯍꯥꯏ ꯂꯩ꯫ ꯃꯣꯔꯣꯛ ꯑꯁꯥꯕ ꯑꯃ ꯌꯥꯎꯗ꯭ꯔꯗꯤ ꯑꯃ꯫ ꯊꯨꯝꯌꯥꯛꯄꯤꯁꯦ ꯑꯅꯤꯔꯛ ꯑꯍꯨꯝꯂꯛꯅꯦ ꯑꯩꯅ ꯐꯨꯠꯆꯔꯤꯁꯦ꯫ ꯐꯨꯠꯇꯣꯛꯑꯦ꯫ ꯊꯥꯎ꯫ ꯇꯥꯎꯕ ꯌꯥꯏ, ꯊꯥꯎ ꯆꯥꯅꯤꯡꯗꯗꯅ ꯇꯥꯎꯗ꯭ꯔꯦ꯫ ꯇꯥꯎꯖꯗ꯭ꯔꯦ꯫ ꯉꯁꯤ ꯏꯔꯣꯟꯕꯁꯤ ꯁꯦꯠꯂꯦ꯫ ꯑꯩꯈꯣꯏ ꯕꯥꯅ ꯑꯂꯨ ꯂꯩꯔꯨ ꯍꯥꯏ꯫ ꯅꯣ, ꯅꯣ, ꯅꯣ꯫ ꯌꯥꯝ ꯏꯪꯉꯦ ꯉꯁꯤꯗꯤ꯫ ꯑꯂꯨ ꯂꯩꯕꯤꯔꯨꯔꯅꯨ꯫ ꯍꯥ? ꯉꯥꯅꯨꯁꯤꯁꯨ ꯍꯥꯎꯋꯦ꯫ ꯃꯁꯤ ꯁꯤ ꯌꯥꯔꯦ꯫ ꯍꯥꯎ꯫ ꯏꯆꯥ ꯇꯣꯝꯕꯤꯅ ꯑꯩ ꯊꯕꯛ ꯈꯔ ꯆꯤꯜꯂꯦ꯫ ꯆꯟꯕꯦ, ꯃꯆꯦꯁꯨ ꯊꯕꯛ ꯆꯤꯜꯂꯦ꯫ ꯃꯥꯅ ꯑꯃꯨꯛꯇꯣꯏꯕ꯫ ꯏꯅꯥꯎꯄꯥ, ꯉꯥꯅꯨ ꯊꯣꯡꯕꯗꯣ ꯍꯥꯎꯕ꯭ꯔꯥ? ꯍꯥꯎꯋꯦ꯫ ꯑꯃꯨꯛꯁꯨ ꯆꯥꯁꯤꯔꯥ? ꯏꯌꯣ꯫ ꯈꯨꯗꯛꯇ ꯂꯩꯌꯨ꯫ ꯃꯥꯗꯤ ꯂꯩꯕꯤꯌꯣ, ꯆꯠꯈ꯭ꯔꯅꯤ꯫ ꯅꯪ ꯆꯠꯂꯝꯗꯥꯏꯗ ꯑꯃꯨꯛ ꯆꯥꯁꯤ꯫ ꯃꯃꯥ ꯊꯣꯡꯒꯦ ꯏꯆꯥ ꯍꯟꯗꯛꯇꯤ꯫ ꯆꯥꯅꯤꯡꯗꯦ꯫ ꯃꯥ, ꯃꯃꯥ ꯆꯥꯅꯤꯡꯗꯦ ꯍꯥꯏꯌꯦ꯫ ꯑꯩ ꯌꯥꯎꯕꯩ ꯍꯥꯎꯔꯤꯅꯤ ꯃꯄꯥ, ꯏꯆꯥ꯫ ꯃꯣꯏ ꯃꯄꯥ ꯍꯥꯏꯔꯗꯤ ꯂꯣꯏꯔꯦ꯫ ꯏꯆꯥꯅꯨꯄꯤ ꯃꯄꯥ ꯌꯥꯝ ꯅꯨꯡꯁꯤ꯫ ꯏꯆꯥꯅꯨꯄꯥ ꯄꯣꯛꯍꯧꯗꯕꯒꯤ ꯅꯨꯡꯉꯥꯏꯇꯦ꯫ It's fine. ꯏꯁꯣꯔꯅ ꯄꯤꯕ꯫ ꯅꯨꯄꯥ ꯅꯨꯄꯤ ꯆꯞ ꯃꯥꯟꯅꯩ꯫ ꯃꯄꯥ ꯌꯦꯡꯉꯣ꯫ ꯃꯥꯏꯔꯦꯟ ꯃꯕꯨꯛꯀ ꯑꯃꯨꯕꯒ ꯄꯥꯕ꯫ ꯌꯥꯝ ꯐꯖꯩ꯫ ꯑꯩꯒꯤ ꯏꯅꯥꯎꯅꯨꯄꯤ ꯖꯨꯗꯤꯅ ꯄꯨꯕꯤꯔꯛꯏꯅꯦ꯫ ꯉꯥꯎꯔꯦ꯫ Very nice. ꯋꯥꯡꯈꯩ ꯐꯤ ꯌꯥꯝꯅꯗꯤ ꯂꯩꯖꯗ꯭ꯔꯦ ꯍꯟꯗꯛꯇꯤ꯫ ꯑꯩꯅ ꯑꯃꯨꯛ ꯂꯧꯖꯔꯦ ꯏꯔꯣꯝꯕꯁꯦ꯫ ꯑꯩ ꯉꯁꯤꯗꯤ ꯉꯥꯒ ꯆꯥꯖꯔꯔꯣꯏ꯫ ꯉꯥ ꯂꯥꯁꯇ ꯈꯤꯇꯪ ꯆꯥꯖꯒꯦ꯫ ꯏꯔꯣꯝꯕꯒ ꯁꯨꯃꯥꯏꯅ ꯇꯣꯠꯂꯒ ꯆꯥꯅꯤꯡꯕ꯫ ꯍꯣꯏ꯫ ꯑꯂꯨꯁꯨ ꯃꯆꯥ ꯑꯃ ꯌꯥꯎꯋꯦ꯫ ꯄꯥꯟꯒ ꯏꯔꯣꯟꯕꯅ ꯍꯥꯎꯔꯝꯃꯦ ꯃꯄꯥ꯫ ꯀꯩ? ꯑꯩ ꯉꯥꯗꯤ ꯆꯥꯔꯔꯣꯏ, ꯃꯄꯥ꯫ ꯃꯅꯥ ꯃꯁꯤꯡ ꯑꯣꯏꯅ ꯆꯥꯔꯒꯦ꯫ ꯃꯅꯥ ꯃꯁꯤꯡ ꯑꯣꯏꯅ ꯆꯥꯔꯒꯦ꯫ ꯉꯥꯗꯤ ꯑꯗꯨꯝ ꯈꯔ ꯇꯣꯏꯅ ꯆꯥꯔꯕꯅꯤꯅ ꯉꯥ ꯀꯌꯥ ꯆꯥꯅꯤꯡꯗꯤꯌꯦ꯫ ꯀꯔꯤꯕ, ꯀꯣꯂꯝꯅꯤꯁꯦ ꯆꯥꯅꯤꯡꯕ ꯑꯩꯅ꯫ ꯉꯥꯁꯦ, ꯀꯣꯂꯝꯅꯤꯁꯦ ꯌꯥꯝ ꯄꯥꯝꯖꯕ ꯑꯩꯅ, ꯀꯣꯠꯂꯒ ꯆꯥꯕꯁꯦ꯫ ꯀꯣꯂꯝꯅꯤꯁꯤꯗꯤ ꯑꯩꯅ ꯈ꯭ꯋꯥꯏ ꯄꯥꯝꯖꯩ꯫ ꯑꯩꯅ ꯅꯍꯥꯟꯃꯨꯛ ꯃꯣꯏꯔꯥꯡ ꯆꯠꯄꯗ ꯊꯥꯖꯩ꯫ ꯑꯩꯅ ꯃꯔꯨ ꯍꯨꯟꯖꯩ, ꯌꯥꯝ ꯆꯥꯏ ꯅꯤꯡꯊꯝꯊꯥꯗꯗꯤ, ꯀꯥꯂꯦꯟꯗ꯫ ꯀꯣꯂꯝꯅꯤꯁꯦ ꯌꯥꯝ ꯀꯣꯠꯂꯒ ꯆꯥꯕ ꯌꯥꯝ ꯄꯥꯝꯕ ꯃꯤꯅꯤꯅ꯫ ꯍꯥꯎ꯫ ꯀꯣꯂꯝꯅꯤꯒ ꯉꯥꯒ ꯊꯣꯡꯕꯁꯤꯁꯨ ꯌꯥꯝ ꯍꯥꯎꯋꯦ꯫ ꯉꯥ, ꯃꯄꯥ, ꯌꯦꯔꯨꯝꯒ ꯄꯥꯂꯛꯀ ꯊꯣꯡꯕ ꯍꯥꯎꯇ꯭ꯔꯥ? ꯍꯥꯎ꯫ ꯊꯨꯝ ꯌꯥꯛꯄꯤꯁꯦ ꯑꯃꯈꯛ ꯆꯥꯕ ꯐꯗꯣꯏꯔꯥ? ꯌꯥꯔꯕ, ꯌꯥꯔꯕ? ꯂꯩ꯫ ꯃꯔꯨ ꯊꯨꯝ ꯌꯥꯛꯄꯤꯍꯦ꯫ ꯌꯥꯛꯄꯤ ꯈꯨꯍꯥꯎꯁꯦ꯫ ꯃꯔꯨ ꯌꯥꯝ ꯀꯟꯕꯅꯤꯍꯦ꯫ ꯌꯥꯝ ꯀꯨꯏꯅ ꯐꯨꯠꯂꯦ ꯃꯄꯥ ꯁꯦ꯫ ꯀꯥꯔꯣꯠ ꯑꯈꯥꯕꯤꯗꯤ ꯈꯔꯁꯨ ꯉꯥꯟꯖꯩ꯫ ꯌꯥꯝ ꯐꯩ ꯍꯥꯏꯔꯤꯌꯦ꯫ ꯑꯗ ꯑꯈꯥꯕꯁꯨ ꯄꯥꯝꯕ ꯑꯩꯗꯤ꯫ ꯆꯥꯕ ꯑꯍꯜ ꯑꯣꯏꯔꯝꯅꯤ, ꯀꯩꯁꯨ ꯀꯥꯏꯗꯦ꯫ ꯌꯥꯝ ꯀꯥ ꯍꯦꯟꯅ ꯆꯥꯕ ꯐꯠꯇꯦꯕ, ꯅꯠꯇꯦꯗ, ꯑꯣꯀꯦ? ꯃꯆꯦꯠ ꯑꯃ ꯀꯥ ꯑꯃ꯫ Yeah, too much ꯀꯥꯔꯣꯠ ꯑꯈꯥꯕꯤ, I think, ꯀꯤꯗꯅꯤꯗ ꯀꯩꯗ꯫ ꯏꯁꯤꯡ ꯌꯥꯝ ꯊꯛꯑ ꯀꯩꯁꯨ ꯀꯥꯏꯔꯣꯏ꯫ ꯌꯥꯝ ꯆꯥꯕꯗꯤ ꯃꯣꯗꯔꯦꯁꯟꯗ꯫ ꯏꯔꯣꯟꯕꯁꯦ ꯌꯥꯝ ꯆꯥꯅꯤꯡꯉꯦ꯫ ꯑꯩꯈꯣꯏ ꯂꯣꯛꯂꯩꯒꯤ ꯅꯨꯡꯁꯤꯕ ꯃꯅꯝꯁꯨ ꯅꯝꯃꯦ ꯃꯄꯨ꯫ ꯆꯅꯝ꯫ ꯇꯥꯡꯅ ꯇꯥꯡꯖꯔꯤꯕ ꯁ꯭ꯋꯥꯏꯗꯗꯤ ꯏꯁꯥꯅ ꯏꯪꯈꯣꯜꯗꯒꯤ ꯍꯦꯛ ꯍꯦꯛꯎꯔ ꯆꯥꯕꯒꯤ ꯈꯨꯍꯥꯎꯗꯤ ꯂꯣꯏꯔꯦ꯫ ꯑꯩꯈꯣꯏ ꯀꯪꯂꯩꯄꯥꯛꯇꯨ ꯌꯥꯝ ꯃꯤꯁ ꯇꯧ꯫ ꯆꯥꯇꯣꯝꯕꯤ ꯍꯥꯞꯄꯤꯔꯒꯦ꯫ ꯉꯥ ꯌꯥꯝ ꯄꯥꯝꯃꯦ꯫ ꯃꯁꯤꯗꯤ ꯂꯩꯔꯨꯔꯒ ꯌꯥꯝ ꯊꯣꯡ ꯊꯣꯡ ꯆꯥꯏ꯫ ꯃꯥ ꯍꯣꯁꯇꯦꯜꯗ ꯂꯩꯕꯅꯤꯅ꯫ ꯊꯕꯛꯀ ꯆꯤꯟꯕꯅꯤꯅ ꯁꯥꯎꯔꯦ ꯃꯄꯥ꯫ ꯉꯁꯤꯒꯤ ꯁ꯭ꯄꯦꯁꯦꯜꯗꯤ ꯊꯣꯡꯕꯕꯨꯗꯤ ꯑꯗꯨꯝ ꯍꯥꯎꯋꯦ꯫ ꯄꯥꯟꯒ ꯌꯣꯡꯆꯥꯛꯀ ꯏꯔꯣꯟꯕꯅ ꯁꯦꯠꯈ꯭ꯔꯕ? ꯁꯦꯠꯈ꯭ꯔꯦ꯫ ꯄꯨꯟꯁꯤꯗ ꯑꯍꯥꯟꯕꯅꯤ, ꯀꯅꯥꯝ ꯇꯧꯕꯗꯤ ꯎꯗ꯭ꯔꯤ꯫ ꯍꯥꯎꯋꯦ꯫ ꯄꯥꯟꯒꯤ ꯅꯥꯡ ꯅꯥꯡ ꯂꯥꯎꯕꯗꯨꯅꯦ꯫ ꯃꯤ ꯆꯥꯅꯕ ꯆꯥꯅꯔꯝꯒꯅꯤ꯫ ꯈꯪꯗꯦ꯫ ꯑꯩꯈꯣꯏ ꯏꯆꯥ ꯆꯥꯗꯦ꯫ ꯑꯩꯗꯤ ꯀꯅꯥꯝꯁꯨ ꯆꯥꯗ꯭ꯔꯤ꯫ ꯉꯁꯤꯅ ꯑꯍꯥꯟꯕꯅꯤ꯫ ꯑꯩ ꯊꯣꯛ ꯊꯣꯛꯄ ꯄꯣꯞꯀꯣꯔꯟ ꯍꯣꯟ ꯍꯣꯟ ꯍꯥꯎꯋꯦ ꯌꯥꯝꯅ꯫ ꯂꯣꯏ ꯃꯤꯛꯁ ꯇꯧꯔꯤꯅꯤ ꯄꯨꯛꯇꯗꯤ꯫ ꯄꯛꯅꯗꯕꯁꯨ ꯂꯩꯕꯖꯥꯠꯅꯤ once in a while. No, no. ꯊꯨꯝꯌꯥꯛꯄꯤꯗꯤ ꯑꯃꯨꯛꯁꯨ ꯂꯧꯖꯔꯦ, ꯆꯥꯛꯁꯨ ꯈꯔ ꯂꯧꯖꯔꯦ ꯉꯁꯤ꯫ ꯌꯥꯝ ꯐꯨꯠꯇꯣꯛꯆꯔꯦꯅꯦ꯫ ꯌꯥꯝ ꯆꯥꯕꯗꯤ ꯌꯥꯗꯦ꯫ ꯍꯥ? ꯃꯁꯤꯒꯤ ꯑꯃꯨꯕꯁꯦ, ꯃꯁꯤꯒꯤ ꯃꯅꯝ ꯈꯨꯅꯨꯡꯁꯤꯁꯦ ꯂꯣꯏꯗꯣꯔꯦ꯫ ꯄꯦꯜꯂ ꯃꯥꯜꯂꯦ ꯏꯆꯥ ꯇꯣꯝꯕꯤ, ꯂꯣꯏꯗ꯭ꯔꯤꯕ꯭ꯔꯥ? ꯍꯥꯎꯔꯦ, ꯍꯥꯎꯔꯦ, ꯃꯄꯥ꯫ ꯁꯤꯅꯤ ꯍꯥꯎꯕꯗꯨ, ꯏꯔꯣꯝꯕꯒ ꯊꯨꯝꯌꯥꯛꯄꯤꯒꯅ ꯁꯦꯠꯈ꯭ꯔꯦ ꯏꯆꯥ꯫ ꯏꯆꯥ ꯇꯣꯝꯕꯤ ꯊꯨꯝꯌꯥꯛꯄꯤ ꯆꯥꯎꯀꯣ꯫ ꯃꯥꯗꯤ ꯉꯥꯅꯨꯅꯤ ꯌꯥꯝ ꯄꯥꯝꯃꯤꯁꯦ ꯃꯥ꯫ ꯉꯁꯤꯗꯤ ꯊꯨꯝꯌꯥꯛꯄꯤꯗ ꯉꯥꯎꯕꯅꯤ꯫ ꯑꯆꯧꯕ, ꯏꯅꯥꯎꯕ, ꯅꯪ ꯉꯥꯅꯨꯔꯥ? ꯅꯪ ꯐꯦꯚꯣꯔꯥꯏꯠꯁꯦ? ꯑꯩꯗꯤ ꯃꯅꯥ ꯃꯁꯤꯡ꯫ ꯃꯥ ꯌꯥꯝ ꯆꯥꯏꯗꯣ ꯀꯔꯤꯕ? ꯀꯩ ꯍꯥꯏꯕꯅꯣ ꯅꯪ ꯐꯥꯒꯤ ꯇꯧꯁꯟꯅꯩꯅꯤ ꯃꯃꯥ꯫ ꯅꯣ, ꯅꯪꯅ ꯃꯍꯤ ꯁꯨꯝꯃꯒ ꯊꯛꯄꯗꯣ꯫ ꯁꯦꯂꯔꯤ ꯃꯍꯤ꯫ ꯁꯦꯂꯔꯤ꯫ ꯈ꯭ꯋꯥꯏ ꯄꯥꯝꯕꯁꯦ ꯀꯥꯜ ꯈꯥꯕꯤ꯫ ꯅꯣ, ꯅꯣ, ꯀꯥꯜ ꯈꯥꯕꯤ ꯆꯥꯕ꯫ ꯐꯥꯒꯤ, ꯀꯤꯗꯤꯡ꯫ ꯑꯣꯀꯦ꯫ ꯈꯨꯔꯨꯝꯖꯔꯤ ꯀꯪꯂꯩꯄꯥꯛ꯫ Happy New Year, guys, once more. Happy New Year. Thank you very much. ꯁꯥꯟꯇꯤ ꯂꯩꯅ ꯀꯜꯂꯣ ꯏꯆꯥ ꯆꯥ, I love you. ꯆꯥꯎꯈꯠꯃꯤꯟꯅꯔꯁꯤ, ꯄꯨꯟꯅ ꯌꯥꯏꯐꯃꯤꯟꯅꯔꯁꯦ꯫ ꯍꯧꯒꯠꯂꯛꯏꯕ ꯌꯨꯠ ꯃꯅꯤꯄꯨꯔꯤ꯫ ꯍꯟꯗꯛ ꯆꯍꯤ ꯑꯅꯧꯕ ꯂꯥꯛꯄꯗ ꯀꯣꯚꯤꯗꯀꯁꯦ ꯂꯣꯏ ꯆꯠꯈ꯭ꯔꯁꯅꯨ, ꯑꯋꯥ ꯑꯅꯥ ꯂꯣꯏ ꯆꯠꯈ꯭ꯔꯁꯅꯨ꯫ ꯏꯆꯥꯁꯤꯡ ꯌꯥꯝ ꯁꯤꯡꯕ ꯃꯇꯝ ꯑꯣꯏꯔꯕꯅꯤ꯫ ꯑꯩꯈꯣꯏ ꯃꯅꯤꯄꯨꯔꯤ ꯖꯥꯇꯤ ꯌꯥꯝ ꯄꯤꯛꯏꯀꯣ꯫ ꯀꯪꯂꯩꯄꯥꯛꯅ ꯌꯥꯏꯐꯔꯦ꯫ ꯈꯨꯔꯨꯝꯖꯔꯤ꯫